ꯍꯥꯏ ꯃꯌꯥꯝ, ꯑꯩ ꯉꯁꯤ ꯚꯤꯗꯤꯑꯣꯁꯤꯗꯤ ꯆꯥꯕꯁꯨ ꯑꯗꯨꯝ ꯌꯥꯎꯔꯅꯤ, ꯑꯗꯨꯒ ꯊꯣꯡꯕꯁꯨ ꯑꯗꯨꯝ ꯌꯥꯎꯔꯅꯦꯕꯀꯣ ꯃꯌꯥꯝ꯫ ꯑꯩꯈꯣꯏ ꯃꯥꯕꯣꯛꯅ ꯆꯥꯛ ꯊꯣꯡꯉꯦ, ꯑꯩꯅ ꯑꯗꯨꯝ ꯉꯥꯏꯌꯦꯕꯀꯣ꯫ ꯑꯗꯣ ꯆꯥꯛ ꯊꯣꯡꯕꯁꯨ ꯃꯇꯦꯛ ꯃꯇꯦꯛ ꯍꯥꯞꯆꯔꯛꯑꯒꯦ꯫ ꯑꯩꯅ ꯊꯣꯡꯕꯕꯨꯗꯤ ꯅꯠꯇꯦꯕ, ꯑꯩꯈꯣꯏ ꯃꯥꯕꯣꯛꯅ ꯊꯣꯡꯕꯅꯦꯕꯀꯣ꯫ ꯑꯗꯣ ꯁꯤꯒꯤ ꯉꯥ ꯃꯆꯥꯁꯤꯅ ꯄꯥꯛꯅꯝ ꯇꯧꯗꯣꯏꯅꯦ꯫ ꯑꯗꯣ ꯁꯤ ꯃꯣꯔꯣꯛ ꯑꯇꯦꯛꯄꯁꯤꯒ ꯑꯩꯈꯣꯏ ꯃꯥꯕꯣꯛꯅ ꯊꯣꯡꯕꯗꯣ ꯑꯩ ꯚꯤꯗꯤꯑꯣ ꯃꯇꯦꯛ ꯃꯇꯦꯛ ꯑꯗꯨꯝ ꯍꯥꯞꯆꯔꯛꯑꯒꯦ ꯃꯌꯥꯝ꯫ ꯚꯤꯗꯤꯑꯣ ꯃꯈꯥ ꯇꯥꯅ ꯑꯗꯨꯝ ꯌꯦꯡꯃꯤꯟꯅꯔꯁꯦ꯫ ꯑꯗꯣ ꯁꯤꯁꯤꯅ ꯃꯣꯔꯣꯛ ꯑꯇꯦꯛꯄꯅꯦ, ꯎꯃꯣꯔꯣꯛ ꯑꯃꯅꯦ ꯍꯥꯞꯆꯤꯜꯂꯒ ꯍꯥꯟꯅ ꯅꯩꯊꯣꯛꯑꯦꯕꯀꯣ, ꯊꯨꯝꯒ ꯍꯥꯞꯄꯒ꯫ ꯑꯗꯨ ꯅꯥꯀꯨꯞꯄꯤꯁꯨ ꯈꯔ ꯑꯃ ꯍꯥꯞꯄꯦꯕꯀꯣ꯫ ꯑꯗꯣ ꯁꯤ ꯂꯣꯏꯔꯒ ꯉꯥꯗꯣ ꯍꯩꯖꯤꯜꯂꯅꯦꯕꯀꯣ ꯃꯥꯕꯣꯛꯅ꯫ ꯑꯗꯨꯒ ꯉꯥꯗꯨꯒ ꯁꯤ ꯉꯥꯁꯤꯒ ꯀꯩꯅꯣꯁꯤꯒ ꯑꯗꯨꯝ ꯃꯤꯛꯁ ꯇꯧꯔꯦꯗꯅ, ꯃꯤꯛꯁ ꯇꯧꯔꯒ ꯄꯤꯁ ꯃꯔꯤ ꯊꯣꯛꯅ ꯁꯦꯝꯃꯦꯕꯀꯣ ꯃꯥꯕꯣꯛꯅ꯫ ꯄꯤꯁ ꯃꯔꯤ ꯊꯣꯛꯑꯒ ꯄꯥꯛꯅꯝ ꯁꯦꯝꯃꯅꯦꯕꯀꯣ꯫ ꯑꯗꯣ ꯚꯤꯗꯤꯑꯣ ꯃꯈꯥ ꯇꯥꯅ ꯑꯗꯨꯝ ꯌꯦꯡꯃꯤꯟꯅꯔꯁꯦ ꯃꯌꯥꯝ꯫ ꯅꯨꯡꯉꯥꯏ ꯅꯨꯡꯉꯥꯏꯇꯦꯗꯣ ꯑꯗꯨꯝ ꯍꯥꯏꯕꯤꯔꯝꯃꯣ꯫ ꯑꯗꯣ ꯄꯤꯁ ꯃꯔꯤ ꯊꯣꯛꯅ ꯁꯦꯝꯃꯒ ꯌꯣꯝꯁꯜꯂꯅꯦꯕꯀꯣ꯫ ꯑꯗꯨꯒ ꯄꯥꯛꯅꯝ ꯇꯧꯕꯁꯦ ꯃꯌꯥꯝꯁꯨ ꯑꯗꯨꯝ ꯈꯪꯉꯝꯃꯅꯦꯕꯀꯣ꯫ ꯑꯗꯣ ꯑꯩꯅ ꯁꯨꯝ ꯚꯤꯗꯤꯑꯣꯁꯦ ꯃꯇꯦꯛ ꯃꯇꯦꯛ ꯑꯗꯨꯝ ꯍꯥꯞꯆꯤꯜꯂꯛꯄꯅꯦ ꯃꯌꯥꯝ꯫ ꯃꯈꯥ ꯇꯥꯅ ꯑꯗꯨꯝ ꯌꯦꯡꯃꯤꯟꯅꯔꯁꯦ꯫ ꯏꯟꯖꯥꯡ ꯃꯊꯦꯜ ꯃꯊꯦꯜꯁꯤꯡꯗꯣ ꯑꯗꯨꯁꯨ ꯑꯗꯨꯝ ꯍꯥꯏꯖꯔꯒꯦ꯫ ꯃꯈꯥ ꯇꯥꯅ ꯑꯗꯨꯝ ꯚꯤꯗꯤꯑꯣ ꯃꯈꯥ ꯇꯥꯅ ꯌꯦꯡꯕꯤꯔꯒ ꯀꯩꯀꯩ ꯊꯣꯡꯕꯅꯣ ꯈꯣꯠꯄꯅꯣ ꯍꯥꯏꯕꯗꯣ ꯃꯈꯥ ꯇꯥꯅ ꯑꯗꯨꯝ ꯌꯦꯡꯃꯤꯟꯅꯔꯁꯦ꯫ ꯑꯗꯣ ꯃꯌꯥꯝ, ꯑꯩꯈꯣꯏ ꯍꯤꯟꯖꯥꯡꯁꯦ ꯃꯊꯦꯜ ꯌꯥꯝ ꯌꯥꯝꯃꯦꯕꯀꯣ꯫ ꯑꯗꯣ ꯁꯤꯗ ꯃꯊꯛꯇ ꯊꯥꯡꯒꯠꯇꯣꯏꯁꯤ ꯍꯋꯥꯏꯅꯦꯕꯀꯣ꯫ ꯍꯋꯥꯏ ꯀꯥꯝꯕ ꯈꯣꯠꯄꯗꯤ ꯂꯣꯏꯔꯦꯕꯀꯣ, ꯁꯣꯛꯇꯤ ꯇꯧꯗ꯭ꯔꯤꯕꯀꯣ꯫ ꯚꯤꯗꯤꯑꯣꯗꯣ ꯅꯝꯍꯧꯗ꯭ꯔꯦ꯫ ꯑꯗꯨꯒ ꯆꯅꯥꯁꯤꯁꯨ ꯀꯥꯡꯍꯧ ꯉꯧꯗꯣꯏꯅꯦꯕꯀꯣ꯫ ꯑꯗꯨ ꯁꯤꯁꯨ ꯍꯥꯟꯅ ꯀꯥꯝꯊꯣꯛꯑꯦ, ꯚꯤꯗꯤꯑꯣ ꯅꯝꯍꯧꯗ꯭ꯔꯦꯕꯀꯣ꯫ ꯑꯗꯣ ꯍꯋꯥꯏꯒꯤ ꯁꯣꯛ ꯍꯥꯟꯅ ꯇꯧꯁꯜꯂꯦ, ꯍꯥꯏꯗꯤ ꯁꯨꯃꯥꯏꯅ ꯍꯥꯟꯅ ꯊꯥꯎ ꯉꯧꯊꯣꯛꯑꯒ ꯑꯣꯏꯅ ꯁꯣꯛ ꯁꯨꯃꯥꯏꯅ ꯇꯧꯋꯦꯕꯀꯣ꯫ ꯁꯨꯃꯥꯏꯅ ꯊꯣꯡꯕꯁꯤꯁꯨ ꯑꯗꯨꯝ ꯃꯤ ꯊꯣꯡꯅꯔꯝꯕꯕꯨꯗꯤ ꯌꯥꯏꯑꯕꯀꯣ꯫ ꯑꯗꯣ ꯍꯤꯟꯖꯥꯡ ꯌꯥꯝ ꯍꯥꯎꯋꯦ ꯁꯨꯃꯥꯏꯅ ꯇꯧꯕꯁꯦ, ꯍꯋꯥꯏ ꯁꯨꯃꯥꯏꯅ ꯊꯣꯡꯕꯁꯦꯀꯣ꯫ ꯑꯗꯣ ꯑꯩꯁꯨ ꯃꯥꯕꯣꯛꯇꯒꯤ ꯑꯗꯨꯝ ꯇꯝꯁꯜꯂꯦ ꯍꯤꯟꯖꯥꯡ ꯊꯣꯡꯕ ꯈꯣꯠꯄ, ꯈꯨꯍꯥꯎ ꯑꯃꯅꯤ ꯁꯤꯁꯦ꯫ ꯑꯗꯣ ꯃꯌꯥꯝ ꯍꯣꯔꯦꯟ ꯚꯤꯗꯤꯑꯣ ꯃꯈꯥ ꯇꯥꯅ ꯑꯃꯨꯛ ꯑꯗꯨꯝ ꯌꯦꯡꯃꯤꯟꯅꯔꯁꯦ꯫ ꯁꯨꯃꯥꯏꯅ ꯊꯥꯎ ꯈꯔ ꯍꯩꯖꯤꯜꯂꯒ ꯁꯣꯛ ꯑꯗꯨꯝ ꯇꯧꯊꯣꯛꯑꯦꯗꯅ, ꯑꯗꯨꯒ ꯃꯆꯨꯁꯨ ꯌꯥꯝ ꯐꯖꯕꯗꯨꯁꯨ ꯑꯣꯏꯌꯦ ꯍꯤꯟꯖꯥꯡꯗꯣ ꯂꯣꯏꯁꯤꯜꯂꯀꯥꯟꯗꯀꯣ, ꯃꯅꯤꯟꯒ ꯎ ꯀꯥꯔꯀꯥꯟꯗ꯫ ꯑꯗꯣ ꯚꯤꯗꯤꯑꯣ ꯃꯈꯥ ꯇꯥꯅ ꯑꯗꯨꯝ ꯌꯦꯡꯃꯤꯟꯅꯔꯁꯦ꯫ ꯆꯅꯥ ꯀꯥꯡꯉꯧ ꯉꯧꯕꯒꯤ ꯊꯥꯎꯁꯨ ꯍꯩꯖꯤꯟꯕ ꯈꯣꯠꯄ ꯑꯃꯨꯛ ꯇꯧꯔꯦꯕꯀꯣ ꯃꯥꯕꯣꯛꯅ꯫ ꯑꯗꯣ ꯁꯤꯗꯒꯤ ꯑꯗꯨꯝ ꯌꯦꯡꯃꯤꯟꯅꯔꯁꯦ꯫ ꯍꯋꯥꯏꯁꯨ ꯂꯣꯏꯁꯤꯟꯈ꯭ꯔꯦ ꯃꯥꯕꯣꯛꯅ꯫ ꯑꯗꯣ ꯚꯤꯗꯤꯑꯣꯗꯣ ꯑꯩꯅ ꯃꯇꯦꯛ ꯃꯇꯦꯛꯇꯪ ꯍꯥꯞꯄꯒꯤꯅꯦ ꯃꯌꯥꯝ꯫ ꯉꯁꯥꯏꯗꯩꯗꯤ ꯑꯗꯨꯝ ꯁꯧꯍꯜꯂꯦꯕꯀꯣ꯫ ꯑꯗꯣ ꯑꯗꯨꯝ ꯌꯦꯡꯃꯤꯟꯅꯔꯁꯦ꯫ ꯑꯁ, ꯍꯋꯥꯏ ꯊꯣꯡꯕꯁꯦ ꯃꯆꯨ ꯌꯥꯝ ꯐꯖꯕꯗꯣ ꯑꯣꯏꯔꯦꯕꯀꯣ꯫ ꯑꯗꯣ ꯈꯪꯗꯦ, ꯍꯥꯎꯁꯨ ꯌꯥꯝ ꯍꯥꯎꯖꯥꯠꯅꯤ꯫ ꯆꯝꯐꯨꯠ ꯀꯩꯀꯥꯁꯨ ꯑꯗꯨꯝ ꯌꯥꯎꯔꯦ, ꯆꯅꯥ ꯀꯥꯡꯉꯧ ꯀꯩꯀꯥꯁꯨ ꯑꯗꯨꯝ ꯉꯧꯅꯕ ꯑꯗꯨꯝ ꯇꯧꯔꯦꯕꯀꯣ꯫ ꯑꯗꯣ ꯄꯥꯛꯅꯝ ꯑꯃꯒ ꯑꯗꯨꯝ ꯇꯧꯔꯦ꯫ ꯁꯤꯅ ꯆꯅꯥ ꯀꯥꯡꯉꯧ ꯉꯧꯕ ꯍꯧꯔꯦ꯫ ꯑꯗꯣ ꯚꯤꯗꯤꯑꯣ ꯃꯈꯥ ꯇꯥꯅ ꯑꯗꯨꯝ ꯌꯦꯡꯃꯤꯟꯅꯔꯁꯦ ꯁꯤꯁꯨ ꯃꯌꯥꯝ꯫ ꯂꯣꯏꯁꯜꯂꯛꯑꯦꯕꯀꯣ꯫ ꯑꯗꯣ ꯇꯦꯁ ꯇꯧꯅꯕꯅ ꯈꯔ ꯂꯧꯊꯔꯦꯕ, ꯍꯥꯎꯒꯗ꯭ꯔꯥ ꯍꯥꯎꯔꯣꯏꯗ꯭ꯔꯥꯅ ꯇꯦꯁ ꯇꯧꯁꯦꯅ꯫ ꯑꯗꯣ ꯃꯌꯥꯝ ꯇꯦꯁ ꯇꯧꯔꯒ ꯍꯥꯎꯋꯤ ꯍꯥꯎꯇꯦꯗꯣ ꯃꯌꯥꯝ ꯈꯪꯉꯅꯤ꯫ ꯑꯗꯣ ꯑꯩꯅ ꯁꯤꯒꯤ ꯀꯩꯅꯣ ꯇꯧꯔꯤꯉꯩꯗ, ꯄꯥꯛꯅꯝꯁꯦ ꯁꯤꯁꯦ ꯍꯥꯟꯅ ꯃꯁꯛ ꯌꯦꯡꯅꯤꯡꯗꯅ ꯏꯃꯥꯕꯣꯛꯇ ꯍꯥꯏꯗꯣꯛꯍꯟꯕꯅꯦꯕꯀꯣ꯫ ꯁꯤꯁꯨ ꯌꯥꯝ ꯍꯥꯎꯖꯥꯠꯅꯤ, ꯃꯁꯛꯁꯨ ꯌꯥꯝ ꯐꯖꯔꯦ꯫ ꯑꯗꯣ ꯃꯌꯥꯝ ꯇꯦꯁ ꯇꯧꯔꯁꯦ, ꯇꯦꯁ ꯇꯧꯔꯒ ꯍꯥꯎꯋꯤ ꯍꯥꯎꯇꯦꯗꯨꯁꯨ ꯈꯪꯉꯅꯤ꯫ Let's GO. ꯈꯨꯍꯥꯎ ꯑꯃꯅꯦ ꯃꯌꯥꯝ꯫ ꯑꯩ ꯆꯥꯗꯕꯅꯤꯅꯗꯤ ꯈꯪꯉꯔꯣꯏꯕꯀꯣ꯫ ꯈꯪꯗꯦ, ꯌꯥꯝ ꯊꯤ ꯍꯥꯎꯋꯦ꯫ ꯃꯣꯔꯣꯛ ꯊꯨꯝ ꯀꯔꯤ ꯀꯔꯥ ꯆꯞ ꯆꯥꯏꯌꯦꯕꯀꯣ꯫ ꯈꯨꯍꯥꯎ ꯑꯃꯅꯦ ꯃꯌꯥꯝ꯫ ꯑꯗꯣ ꯚꯤꯗꯤꯑꯣ ꯃꯈꯥ ꯇꯥꯅ ꯑꯗꯨꯝ ꯌꯦꯡꯃꯤꯟꯅꯔꯁꯦ꯫ ꯁꯤꯁꯨ ꯌꯥꯝ ꯍꯥꯎꯖꯥꯠꯅꯤ꯫ ꯑꯩꯅ ꯋꯥ ꯆꯕꯦꯡ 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 ꯉꯥꯡꯕꯗꯣ ꯑꯗꯨꯒꯤ ꯑꯩꯅ ꯚꯤꯗꯤꯑꯣ ꯀꯠ ꯇꯧꯕꯅꯦꯕꯀꯣ꯫ ꯑꯗꯣ ꯌꯥꯝ ꯊꯤ ꯍꯥꯎꯖꯥꯠꯅꯤ ꯃꯌꯥꯝ꯫ ꯑꯗꯨꯝ ꯚꯤꯗꯤꯑꯣ ꯃꯈꯥ ꯇꯥꯅ ꯑꯗꯨꯝ ꯌꯦꯡꯃꯤꯟꯅꯔꯁꯦ꯫ ꯑꯗꯨ ꯃꯌꯥꯝ ꯁꯤ ꯆꯥꯕ ꯂꯣꯏꯔꯦ꯫ ꯉꯁꯤꯒꯤ ꯍꯤꯟꯖꯥꯡ ꯃꯊꯦꯜꯗꯣ ꯍꯥꯏꯖꯔꯛꯑꯒꯦꯕꯀꯣ꯫ ꯍꯋꯥꯏ ꯑꯃ ꯊꯣꯡꯉꯦ, ꯆꯝꯐꯨꯠ ꯑꯃ ꯇꯧꯔꯦ, ꯑꯗꯨꯒ ꯆꯅꯥ ꯀꯥꯡꯍꯧ ꯑꯃ ꯇꯧꯔꯦꯗꯅ, ꯑꯗꯨꯒ ꯄꯥꯛꯅꯝ ꯑꯃꯒ ꯂꯩꯔꯦꯗꯅ, ꯑꯗꯨꯒ ꯉꯥ ꯈꯔ ꯊꯤꯜꯂꯛꯑꯝꯃꯦꯅꯀꯣ ꯃꯥꯃꯣꯍꯣꯏꯗꯀꯣ꯫ ꯑꯗꯨꯗꯨꯒꯤ ꯉꯥꯃꯨ ꯃꯆꯥ, ꯎꯀꯥꯕꯤ ꯃꯆꯥ ꯈꯔ ꯑꯗꯨꯝ ꯉꯧꯊꯣꯛꯑꯦ꯫ ꯉꯧꯕꯁꯤꯁꯨ ꯑꯗꯨꯝ ꯈꯪꯗꯦ, ꯁꯤꯁꯨ ꯌꯥꯝ ꯍꯥꯎꯋꯦ, ꯌꯥꯝ ꯐꯖꯩ ꯃꯆꯨꯗꯣ꯫ ꯐꯣꯟꯗꯁꯨ ꯐꯖꯗ꯭ꯔꯁꯨ ꯑꯁꯦꯡꯕꯗꯗꯤ ꯈꯨꯐꯖ ꯑꯃꯅꯤ꯫ ꯑꯗꯣ ꯃꯌꯥꯝ ꯁꯤ ꯂꯣꯏꯁꯤꯜꯂꯒ ꯑꯩꯈꯣꯏ ꯆꯥꯛ ꯆꯥꯗꯣꯔꯦꯕꯀꯣ꯫ ꯁꯤꯅ ꯑꯩꯅ ꯆꯥꯛꯇꯣ ꯀꯩꯅꯣ ꯈꯤꯇꯪ ꯍꯥꯟꯅ ꯂꯧꯊꯕꯅꯦꯕꯀꯣ꯫ ꯑꯗꯣ ꯃꯌꯥꯝ, ꯍꯋꯥꯏ ꯊꯣꯡꯕꯁꯨ ꯍꯥꯞꯄꯦ, ꯑꯗꯨꯒ ꯆꯝꯐꯨꯠ ꯍꯥꯟꯅ ꯍꯥꯞꯄꯦ, ꯎꯀꯥꯕꯤ ꯃꯆꯥ ꯑꯃ ꯂꯧꯊꯔꯦ꯫ ꯑꯩꯒꯤ ꯆꯥꯕꯗꯤ ꯃꯌꯥꯝ ꯆꯥꯈꯤꯅꯤꯀꯣ, ꯁꯤꯗ ꯃꯌꯥꯝ ꯂꯩꯌꯦꯕꯀꯣ꯫ ꯑꯗꯣ ꯁꯨꯝ ꯐꯖꯅꯕꯅ ꯑꯩꯅ ꯈꯔ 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 ꯂꯧꯊꯕꯅꯦꯕꯀꯣ꯫ ꯑꯗꯨꯒ ꯍꯋꯥꯏ ꯊꯣꯡꯕꯁꯨ ꯍꯩꯔꯅꯤ, ꯄꯥꯛꯅꯝ ꯑꯃꯁꯨ ꯍꯥꯞꯄꯦ꯫ ꯑꯗꯨꯒ ꯍꯋꯥꯏ ꯊꯣꯡꯕ ꯍꯩꯔꯒ ꯃꯌꯥꯝ ꯆꯥꯔꯒ ꯍꯥꯎꯋꯤ ꯍꯥꯎꯇꯦꯗꯣ ꯍꯥꯏꯖꯔꯛꯑꯒꯦ ꯃꯌꯥꯝ꯫ ꯑꯗꯨꯒ ꯌꯦꯡꯃꯤꯟꯅꯔꯁꯦ꯫ ꯑꯗꯣ ꯃꯌꯥꯝꯈꯣꯏ ꯑꯩ ꯆꯥꯕ ꯍꯧꯖꯔꯛꯑꯒꯦꯕꯀꯣ꯫ ꯑꯗꯣ ꯍꯥꯎꯋꯤ ꯍꯥꯎꯇꯦꯗꯨꯁꯨ ꯍꯥꯏꯔꯝꯃꯒꯦ꯫ ꯑꯗꯣ ꯈꯪꯗꯦ, ꯌꯥꯝ ꯌꯥꯝ ꯍꯥꯎꯕꯗꯤ ꯑꯣꯏꯔꯦ ꯑꯩꯅ ꯆꯥꯕꯗ꯫ ꯈꯪꯗꯦ, ꯆꯝꯐꯨꯠꯅꯒ ꯃꯔꯣꯟ ꯑꯃ ꯍꯥꯎꯔꯤꯗꯤ ꯈꯨꯍꯥꯎ ꯑꯃꯅꯤ ꯃꯌꯥꯝ꯫ ꯑꯗꯣ ꯚꯤꯗꯤꯑꯣꯁꯦ ꯁꯛꯇꯤ ꯎꯠꯆꯗ꯭ꯔꯦꯀꯣ, ꯁꯛꯇꯣ ꯀꯩꯅꯣꯝ ꯇꯧꯋꯦꯅꯀꯣ꯫ ꯑꯗꯣ ꯚꯤꯗꯤꯑꯣꯁꯦ ꯅꯨꯡꯉꯥꯏ ꯅꯨꯡꯉꯥꯏꯇꯦ ꯑꯗꯣ ꯀꯃꯦꯟꯗ ꯍꯥꯏꯕꯤꯔꯝꯃꯣ ꯃꯌꯥꯝ꯫ ꯑꯗꯣ ꯑꯩꯒꯤ ꯚꯤꯗꯤꯑꯣꯁꯦ ꯁ꯭ꯋꯥꯏꯗ ꯑꯗꯨꯝ ꯂꯣꯏꯁꯤꯟꯖꯔꯒꯦ꯫ ꯃꯌꯥꯝꯅ ꯅꯨꯡꯁꯤꯕꯤꯗꯨꯅ ꯂꯥꯏꯛ, ꯀꯃꯦꯟ, ꯁꯤꯌꯔ, ꯁꯕꯁꯀ꯭ꯔꯥꯏꯕ ꯇꯧꯕꯤꯔꯝꯃꯣ ꯃꯌꯥꯝ꯫ ꯕꯥꯏ ꯕꯥꯏ꯫